ꯇꯨꯡꯒꯤ ꯄꯨꯟꯁꯤꯗ ꯃꯥꯏ ꯄꯥꯛꯄ ꯑꯆꯪꯕ ꯌꯨꯝꯕꯤ ꯑꯃꯃꯝ ꯑꯣꯏꯕ ꯉꯝꯅꯕ ꯃꯍꯩꯔꯣꯏꯁꯤꯡꯅ ꯅꯤꯡꯍꯟꯅꯕ ꯇꯧꯗꯅ ꯀꯟꯅ ꯍꯣꯠꯅꯒꯗꯕꯅꯤ ꯍꯥꯏꯅ ꯈꯥꯡꯉꯕꯣꯛ ꯑꯦꯁꯦꯝꯕ꯭ꯂꯤ ꯀꯟꯁꯇꯤꯇ꯭ꯌꯨꯑꯦꯟꯁꯤꯒꯤ ꯑꯦꯝ.ꯑꯦꯜ.ꯑꯦ. ꯑꯣꯀ꯭ꯔꯝ ꯁꯨꯔꯖꯀꯨꯃꯥꯔꯅ ꯃꯍꯩꯔꯣꯏꯁꯤꯡꯗ ꯑꯥꯄꯤꯜ ꯇꯧꯈ꯭ꯔꯦ꯫ ꯉꯁꯤ ꯊꯧꯕꯥꯜ ꯗꯤꯁꯇ꯭ꯔꯤꯛꯀꯤ ꯂꯩꯁꯥꯡꯊꯦꯝ ꯀꯩꯊꯦꯜꯗ ꯂꯩꯕ ꯂꯩꯁꯥꯡꯊꯦꯝ ꯏꯃꯥ ꯂꯥꯏꯔꯦꯝꯕꯤꯒꯤ ꯁꯪꯂꯦꯟꯗ ꯏꯟꯇꯤꯒ꯭ꯔꯦꯇꯦꯗ ꯇꯤꯆꯤꯡ ꯏꯟꯁꯇꯤꯇ꯭ꯌꯨꯠ (ITI) ꯂꯩꯁꯥꯡꯊꯦꯝꯅ ꯁꯤꯟꯗꯨꯅ ꯄꯥꯡꯊꯣꯛꯈꯤꯕ ꯑꯍꯥꯟꯕ ꯗꯤꯁꯇ꯭ꯔꯤꯛ ꯂꯦꯚꯦꯜ ꯀꯝꯕꯥꯏꯟ ꯀꯝꯄꯤꯇꯤꯁꯟꯒꯤ ꯃꯅꯥ ꯃꯊꯨꯝ ꯌꯦꯟꯊꯣꯛꯄꯒꯤ ꯊꯧꯔꯝꯗ ꯑꯊꯣꯏꯕ ꯃꯤꯊꯨꯡꯂꯦꯟ ꯑꯣꯏꯅ ꯁꯔꯨꯛ ꯌꯥꯈꯤꯕ ꯑꯦꯝ.ꯑꯦꯜ.ꯑꯦ. ꯁꯨꯔꯖꯀꯨꯃꯥꯔꯅ ꯃꯈꯥ ꯇꯥꯅ ꯍꯥꯏꯈꯤꯕꯗ ꯁ꯭ꯇꯦꯠ ꯑꯁꯤꯗ ꯀꯣꯚꯤꯗ-19ꯒꯤ ꯃꯇꯝꯗ ꯑꯃꯗꯤ ꯍꯧꯖꯤꯛ ꯊꯣꯛꯂꯤꯕ ꯏꯔꯥꯡ ꯑꯁꯤꯅ ꯃꯔꯝ ꯑꯣꯏꯗꯨꯅ ꯃꯍꯩꯔꯣꯏꯁꯤꯡꯅ ꯆꯍꯤ ꯀꯌꯥ ꯅꯤꯡꯊꯤꯅ ꯃꯍꯩ-ꯃꯁꯤꯡ ꯇꯝꯕ ꯐꯪꯗꯅ ꯂꯥꯛꯂꯤ꯫ ꯑꯁꯤꯒꯨꯝꯕ ꯃꯇꯝ ꯑꯁꯤꯗ ꯇꯣꯉꯥꯟ-ꯇꯣꯉꯥꯟꯕ ꯏꯟꯁꯇꯤꯇ꯭ꯌꯨꯠ, ꯂꯨꯞ ꯀꯌꯥꯅ ꯀꯝꯄꯤꯇꯤꯁꯟꯅꯆꯤꯡꯕ ꯀꯌꯥ ꯄꯥꯡꯊꯣꯛꯄ ꯑꯁꯤꯅ ꯃꯍꯩꯔꯣꯏꯁꯤꯡꯅ ꯃꯈꯣꯏꯒꯤ ꯃꯍꯩ-ꯃꯁꯤꯡ ꯇꯝꯕ ꯐꯪꯗꯅ ꯃꯥꯡꯈꯤꯕ ꯃꯇꯝ ꯀꯌꯥ ꯑꯗꯨ ꯈꯔ ꯃꯈꯩꯗ ꯑꯣꯏꯔꯕꯁꯨ ꯃꯦꯟꯈꯠꯄ ꯉꯝꯗꯨꯅ ꯀꯥꯟꯅꯕ ꯐꯪꯒꯅꯤ ꯍꯥꯏꯕꯒꯤ ꯊꯥꯖꯕ ꯂꯩ꯫ ꯃꯍꯩꯔꯣꯏꯁꯤꯡꯅ ꯃꯍꯩ ꯇꯝꯕ ꯐꯪꯈꯤꯗꯕ ꯀꯌꯥ ꯑꯗꯨꯕꯨ ꯀꯔꯝ ꯇꯧꯔꯒ ꯀꯔꯝꯕ ꯂꯝꯕꯤꯗ ꯃꯦꯟꯈꯠꯄ ꯌꯥꯒꯗꯒꯦ ꯍꯥꯏꯕꯗꯨ ꯂꯩꯀꯥꯏ-ꯂꯩꯀꯥꯏꯒꯤ ꯀ꯭ꯂꯕ, ꯑꯣꯔꯒꯅꯥꯏꯖꯤꯡ ꯃꯃꯥ-ꯃꯄꯥꯁꯤꯡꯅ ꯄꯨꯟꯅ ꯈꯟꯅꯃꯤꯟꯅꯗꯨꯅ ꯍꯣꯠꯅꯍꯟꯅꯤꯡꯏ꯫ ꯃꯗꯨꯗ ꯃꯍꯥꯛꯁꯨ ꯂꯣ-ꯃꯦꯀꯔ ꯑꯃ ꯑꯣꯏꯅ, ꯃꯤꯌꯥꯝꯒꯤ ꯃꯤꯍꯨꯠ ꯑꯃ ꯑꯣꯏꯅ ꯀꯔꯤ ꯄꯥꯡꯕ ꯌꯥꯕꯒꯦ ꯍꯥꯏꯕꯗꯨ ꯁꯣꯏꯗꯅ ꯄꯥꯡꯒꯦ ꯍꯥꯏꯅꯁꯨ ꯑꯦꯝ.ꯑꯦꯜ.ꯑꯦ. ꯁꯨꯔꯖꯀꯨꯃꯥꯔꯅ ꯃꯤꯌꯥꯝꯗ ꯊꯥꯖꯕ ꯄꯤꯈꯤ꯫ ꯉꯁꯤꯒꯤ ꯊꯧꯔꯝ ꯑꯗꯨꯗ ꯂꯩꯁꯥꯡꯊꯦꯝ ꯖꯤꯂꯥ ꯄꯔꯤꯁꯗꯀꯤ ꯃꯦꯝꯕꯔ ꯑꯦꯝ.ꯗꯤ. ꯏꯁꯂꯥꯃꯨꯗꯤꯟꯅ ꯊꯧꯔꯝ ꯃꯄꯨ, ꯖꯦꯠ.ꯏ.ꯑꯣ. ꯖꯣꯟ 3, ꯊꯧꯕꯥꯜꯒꯤ ꯔꯤꯇꯥꯌꯔꯗ ꯗꯤꯄ꯭ꯌꯨꯇꯤ ꯏꯟꯁꯄꯦꯛꯇꯔ ꯑꯣꯐ ꯁ꯭ꯀꯨꯜꯁ ꯍꯩꯒ꯭ꯔꯨꯖꯝ ꯄ꯭ꯔꯤꯌꯣꯀꯨꯃꯥꯔ, ꯁꯣꯁꯤꯌꯦꯜ ꯋꯥꯔꯀꯔ ꯂꯩꯁꯥꯡꯊꯦꯝ ꯁꯥꯟꯇ, ꯇꯥꯌꯦꯟꯖꯝ ꯀ꯭ꯂꯤꯟꯇꯟ M.P.S.P. ꯑꯃꯗꯤ ꯂꯩꯀꯥꯏ ꯑꯗꯨꯒꯤ ꯇꯣꯉꯥꯟ-ꯇꯣꯉꯥꯟꯕ ꯁꯤꯟꯐꯝꯁꯤꯡꯗꯒꯤ ꯄꯣꯊꯥꯔꯕ ꯃꯁꯛ ꯅꯥꯏꯔꯕ ꯑꯍꯜ ꯀꯌꯥꯅ ꯑꯈꯟꯅꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯊꯧꯔꯝ ꯑꯗꯨꯗ ꯏꯟꯇꯤꯒ꯭ꯔꯦꯇꯦꯗ ꯇꯤꯆꯤꯡ ꯏꯟꯁꯇꯤꯇ꯭ꯌꯨꯠ (ITI) ꯅ ꯁꯤꯟꯗꯨꯅ ꯄꯥꯡꯊꯣꯛꯈꯤꯕ ꯑꯍꯥꯟꯕ ꯗꯤꯁꯇ꯭ꯔꯤꯛ ꯂꯦꯚꯦꯜ ꯀꯝꯕꯥꯏꯟ ꯀꯝꯄꯤꯇꯤꯁꯟꯗ ꯇꯣꯉꯥꯟ-ꯇꯣꯉꯥꯟꯕ ꯀ꯭ꯂꯥꯁ ꯀꯦꯇꯦꯒꯣꯔꯤꯗ ꯃꯀꯣꯛ ꯃꯊꯪ ꯇꯥꯔꯛꯈ꯭ꯔꯕ ꯃꯍꯩꯔꯣꯏꯁꯤꯡꯗ ꯁꯔꯇꯤꯐꯤꯀꯦꯠ ꯑꯃꯁꯨꯡ ꯁꯦꯜꯒꯤ ꯃꯅꯥꯁꯤꯡ ꯉꯁꯤꯒꯤ ꯃꯤꯊꯨꯡꯂꯦꯟꯁꯤꯡꯅ ꯌꯦꯟꯊꯣꯛꯈꯤ꯫ ꯑꯩꯈꯣꯏꯒꯤ ꯁꯥꯇ꯭ꯔꯒꯤ ꯃꯥꯒꯤ ꯃꯔꯨꯑꯣꯏꯅ ꯀꯣꯚꯤꯗ ꯃꯇꯝꯗ ꯁꯥꯇ꯭ꯔꯁꯤꯡꯒꯤ ꯑꯦꯀꯥꯗꯦꯃꯤꯛ ꯀꯦꯔꯤꯌꯔ ꯍꯥꯏꯕ ꯇꯥꯔꯦ ꯃꯈꯣꯏꯒꯤ ꯐ꯭ꯂꯣ ꯁꯤꯃ ꯐꯖꯅ ꯇꯧꯈꯤꯗ꯭ꯔꯕꯅꯤ꯫ ꯑꯗꯨꯒꯤ ꯃꯇꯨꯡꯗ ꯊꯣꯛꯍꯟꯅꯤꯡꯗꯕ ꯊꯧꯗꯣꯛ ꯃꯅꯤꯄꯨꯔꯗ ꯍꯧꯖꯤꯛ ꯊꯣꯛꯏꯕ ꯏꯔꯥꯡ ꯊꯣꯛꯏꯕ ꯁꯦꯇꯜ ꯑꯣꯏꯗꯕ ꯃꯐꯝ ꯃꯌꯥꯝ ꯑꯃ ꯊꯣꯛꯏꯕ ꯃꯁꯤ ꯆꯍꯤ ꯑꯃ ꯍꯦꯟꯅ ꯆꯍꯤ 2 ꯐꯥꯖꯤꯜꯂꯛꯂꯕꯁꯤꯗ ꯃꯔꯛꯇ ꯕꯟ ꯕ꯭ꯂꯣꯀꯦꯠ ꯍꯦꯛ ꯂꯩꯁꯜꯂꯛꯄ, ꯀꯔꯐ꯭ꯌꯨ ꯍꯦꯛ ꯂꯩꯁꯜꯂꯛꯄ, ꯁ꯭ꯀꯨꯜ ꯍꯦꯛ ꯊꯤꯡꯖꯤꯜꯂꯛꯄ ꯃꯌꯥꯝꯁꯤꯡꯁꯤꯅ ꯁꯥꯇ꯭ꯔꯁꯤꯡꯁꯤꯒꯤ ꯑꯦꯀꯥꯗꯦꯃꯤꯛ ꯀꯦꯔꯤꯌꯔꯗ ꯑꯩꯗꯤ ꯌꯥꯝꯅ ꯁꯣꯛꯍꯟꯕꯅꯦꯅ ꯑꯣꯖꯥꯁꯤꯡꯁꯤꯅ ꯍꯦꯟꯅ ꯈꯪꯕꯤꯔꯝꯒꯅꯤ꯫ ꯑꯗꯨ ꯃꯁꯤꯒꯤ ꯒꯦꯞ ꯂꯩꯈ꯭ꯔꯤꯕ, ꯃꯁꯤꯒꯤ ꯁꯣꯛꯈ꯭ꯔꯤꯁꯦ ꯑꯩꯈꯣꯏ ꯖꯦꯅꯦꯔꯦꯁꯟ ꯑꯃ ꯁꯣꯛꯀꯗꯣꯔꯤꯕꯅꯦꯕ꯫ ꯑꯗꯨꯅ ꯃꯁꯤ ꯀꯃꯥꯏꯅ ꯑꯩꯈꯣꯏ ꯀꯣꯞ ꯑꯞ ꯇꯧꯒꯗꯒꯦ, ꯀꯃꯥꯏꯅ ꯃꯁꯤꯗ ꯑꯍꯥꯡꯕ ꯁꯣꯏꯔꯤꯕ ꯃꯌꯥꯝꯁꯤꯡꯁꯦ ꯀꯃꯥꯏꯅ ꯃꯦꯟꯁꯤꯟꯕꯤꯒꯗꯒꯦ ꯍꯥꯏꯕꯁꯤ ꯑꯩꯈꯣꯏ ꯁꯤꯟꯕꯤ ꯂꯥꯡꯕꯤꯔꯤꯕ ꯂꯩꯀꯥꯏ ꯂꯝꯗꯝꯒꯤ ꯁꯤꯒꯨꯝꯕ ꯏꯗꯨꯀꯦꯁꯟꯗ ꯃꯔꯤ ꯂꯩꯅꯕ ꯑꯣꯔꯒꯅꯥꯏꯖꯦꯁꯟꯁꯤꯡ, ꯁ꯭ꯀꯨꯜꯒꯤ ꯑꯣꯖꯥꯁꯤꯡ, ꯁ꯭ꯀꯨꯜꯁꯤꯡ ꯃꯌꯥꯝ ꯄꯨꯝꯅꯃꯛꯅ ꯃꯁꯤ ꯑꯃꯨꯛꯇꯪ ꯈꯟꯅꯕꯤꯔꯒ ꯀꯗꯥꯏꯗ ꯀꯔꯤ ꯃꯦꯟꯁꯤꯟꯒꯗꯒꯦ ꯍꯥꯏꯕꯗꯨ ꯑꯩ ꯌꯥꯝꯅ ꯀꯨꯞꯅ ꯌꯦꯡꯁꯤꯟꯕ ꯑꯃꯗꯤ ꯗꯔꯀꯥꯔ ꯂꯩꯕ꯭ꯔꯥ ꯍꯥꯏꯅ ꯑꯩ ꯊꯝꯖꯩ꯫